ꯁꯤꯡꯖꯨꯒ ꯇꯧꯔꯔꯣꯏ ꯉꯁꯤꯁꯤꯅ, ꯊꯥꯡꯖꯤꯡꯁꯦ ꯑꯣꯏꯅ ꯎ ꯃꯣꯔꯣꯛꯀ ꯃꯦꯠꯂꯒꯦ꯫ ꯊꯥꯡꯖꯤꯡꯁꯦ ꯑꯣꯏꯅ ꯁꯨꯃꯥꯏꯅ ꯃꯦꯠꯂꯅꯤ, ꯑꯗꯨꯒ ꯆꯥꯔꯅꯤ꯫ ꯀꯩꯝꯇ ꯑꯩꯗꯤ ꯁꯤꯡꯖꯨ ꯅꯣꯡ ꯐꯖꯅ ꯆꯨꯏ꯫ ꯑꯗꯨꯒꯤ ꯉꯁꯤꯗꯤ ꯀꯩꯅꯣ ꯇꯧꯔꯅꯤ, ꯅꯣꯡꯁꯦ ꯁꯨꯛꯂꯦꯞ ꯂꯦꯞꯄꯛꯇꯦꯁꯦ꯫ ꯅꯣꯡꯁꯦ ꯈꯨꯆꯨꯁꯦ ꯌꯦꯡꯉꯣ, ꯃꯝꯗꯅ ꯑꯗꯨꯝ ꯂꯩꯔꯦ ꯑꯗꯨꯃꯥꯏꯅ꯫ ꯑꯁ, ꯈꯨꯆꯨꯁꯦ ꯌꯥꯗ꯭ꯔꯦꯗ꯫ ꯑꯗꯨ ꯁꯦ ꯉꯔꯥꯡꯗꯒꯤ ꯆꯨꯔꯛꯄꯅꯦꯕꯀꯣ ꯁꯤꯗꯗꯤ, ꯑꯗꯣ ꯑꯇꯣꯞꯄ ꯃꯐꯝꯗꯁꯨ ꯆꯨꯔꯝꯒꯅꯤ ꯍꯥꯏꯅ ꯈꯜꯂꯦꯕ꯫ ꯑꯗꯨꯅꯤ ꯃꯌꯥꯝ, ꯑꯩ ꯕ꯭ꯂꯣꯛꯁꯦ ꯁ꯭ꯋꯥꯏꯗꯒꯤ ꯑꯗꯨꯝ ꯍꯧꯔꯦ꯫ ꯑꯗꯣ ꯃꯌꯥꯝ ꯅꯨꯡꯁꯤꯕꯤꯗꯨꯅ ꯕ꯭ꯂꯣꯛꯁꯦ ꯃꯄꯨꯡ ꯐꯥꯅ ꯌꯦꯡꯃꯤꯟꯅꯁꯤ꯫ ꯑꯗꯣ ꯑꯩꯈꯣꯏ ꯂꯥꯕꯤꯁꯦ ꯃꯄꯥꯟꯗ ꯊꯣꯛꯅꯤꯡꯕꯅ ꯊꯣꯛꯅꯤꯡꯕꯅ ꯂꯣꯏꯔꯦꯕ꯫ ꯃꯥ ꯁꯤꯗ ꯍꯤꯞꯄꯤꯁꯦ ꯌꯦꯡꯉꯨ꯫ ꯅꯣꯡꯁꯦ ꯆꯨꯅ ꯑꯗꯨꯝ ꯂꯩꯔꯕꯅꯤꯅ ꯀꯩꯗꯧꯅꯤ, ꯑꯩꯈꯣꯏꯒꯤ ꯀꯩꯅꯣꯁꯨ ꯂꯣꯏꯅ ꯐꯃꯨꯡ ꯐꯃꯨꯡꯗ ꯍꯤꯞꯇꯅ ꯂꯩꯔꯦ꯫ ꯃꯌꯥꯝ, ꯑꯩꯒꯤ ꯕ꯭ꯂꯣꯛꯁꯦ ꯁ꯭ꯋꯥꯏꯗꯒꯤ ꯍꯧꯔꯕꯅꯤꯅ, ꯑꯗꯣ ꯑꯩ ꯉꯁꯤꯗꯤ ꯁꯤꯁꯦ ꯊꯣꯡꯉꯒꯦ꯫ ꯑꯗꯨ ꯄꯥꯟ ꯃꯅꯥ ꯈꯔ ꯍꯦꯛꯂꯛꯏꯅꯦ, ꯍꯧꯖꯤꯛ ꯅꯣꯡ ꯃꯔꯛꯇ ꯆꯠꯂꯒ ꯍꯦꯛꯎꯔꯦ꯫ ꯑꯗꯨꯝ ꯁꯤꯗ ꯑꯋꯥ ꯐꯗꯤꯒꯣꯝ ꯃꯅꯥꯁꯨ ꯂꯩꯔꯦ, ꯑꯗꯒꯤ ꯁꯤꯗꯅ ꯑꯩꯈꯣꯏꯒꯤ ꯐꯗꯤꯒꯣꯝ ꯃꯥꯟꯕ, ꯐꯗꯤꯒꯣꯝ ꯃꯥꯟꯕ ꯀꯩꯅꯣꯗꯨꯅꯦꯕꯀꯣ, ꯐꯗꯤꯒꯣꯝꯗꯤ ꯅꯠꯇꯦ, ꯑꯗꯣ ꯃꯅꯝꯗꯤ ꯌꯥꯝ ꯅꯨꯡꯁꯤꯕꯅꯦꯕ꯫ ꯑꯗꯒꯤ ꯁꯤꯁꯤꯅ ꯆꯅꯝꯁꯨ ꯍꯦꯛꯂꯛꯑꯦ꯫ ꯃꯇꯔꯗꯣ ꯑꯩ ꯇꯤꯡꯍꯧꯗ꯭ꯔꯦꯕꯀꯣ ꯉꯔꯥꯡ, ꯑꯗꯨꯗꯨꯅ ꯑꯩ ꯍꯧꯖꯤꯛ ꯏꯁꯤꯡ ꯀꯩꯅꯣꯗ, ꯀꯨꯀꯔꯗ ꯑꯣꯏꯅ ꯁꯤꯇꯤ ꯀꯥꯝꯊꯣꯛꯑꯦꯕ꯫ ꯑꯗꯣ ꯌꯦꯡꯒꯦ ꯍꯧꯖꯤꯛ ꯀꯃꯥꯏꯅ ꯇꯧꯕ꯫ ꯑꯗꯩꯗꯨꯗ ꯑꯩꯅ ꯁꯨꯃꯥꯏꯅ ꯇꯧꯅ ꯊꯥꯛꯑꯒꯦ꯫ ꯑꯗꯨꯝꯗꯤ ꯈꯪꯉꯝꯃꯅꯤ꯫ ꯑꯗꯨꯗꯣ ꯁꯤ ꯃꯣꯇꯣꯔꯁꯦ ꯊꯥꯛꯑꯒ, ꯀꯩꯅꯣꯁꯦ, ꯄꯥꯡꯈꯣꯛ ꯃꯅꯥꯁꯦ ꯊꯥꯛꯑꯒ ꯑꯩ ꯎꯇꯤ ꯑꯁꯪꯕ ꯇꯧꯒꯦꯅ ꯇꯧꯕꯅꯦ꯫ ꯑꯗꯣ ꯁꯤꯗꯩꯁꯤꯗ ꯂꯩꯔꯦ ꯆꯦꯡ ꯀꯨꯞ ꯈꯔ ꯇꯤꯡꯉꯤ꯫ ꯑꯁꯤꯁꯤꯁꯨ ꯎꯇꯤꯁꯤꯗ ꯍꯥꯞꯆꯤꯟꯒꯦ꯫ ꯎꯇꯤꯗꯅꯦ ꯆꯦꯡꯁꯦ ꯍꯥꯞꯄ ꯍꯥꯎꯋꯦ, ꯌꯥꯝꯅ ꯑꯣꯏꯅꯝꯅ ꯍꯥꯎꯋꯤ꯫ ꯑꯗꯨꯅ ꯎꯁꯣꯏ ꯈꯔ ꯑꯃꯁꯨ ꯂꯩꯔꯦ꯫ ꯎꯁꯣꯏꯁꯦ ꯑꯩꯅ ꯍꯧꯖꯤꯛꯀꯤ ꯑꯅꯧꯕ ꯊꯣꯛꯄ ꯅꯠꯇꯦꯀꯣ, ꯑꯩꯅ ꯗꯤꯕꯥꯗ ꯑꯗꯨꯝ ꯍꯟꯖꯤꯜꯂꯒ ꯊꯝꯕꯅꯦꯕ꯫ ꯑꯗꯨꯗꯣ ꯁꯤ ꯈꯔꯒ ꯍꯥꯞꯆꯤꯜꯂꯒꯦ꯫ ꯑꯗꯨꯒ ꯊꯣꯡꯕ ꯁꯦꯝꯃꯤꯟꯅꯁꯤ꯫ ꯑꯗꯣ ꯑꯩꯅ ꯃꯣꯇꯣꯔꯁꯦ ꯀꯥꯝꯕꯅꯦ, ꯑꯗꯣ ꯃꯨꯜꯂꯕ ꯃꯨꯟꯗ꯭ꯔꯤꯕꯗꯤ ꯈꯪꯗꯦꯕ, ꯑꯗꯣ ꯑꯝꯇꯪ ꯌꯦꯡꯒꯦ꯫ ꯑꯩꯅ ꯁꯨꯃꯥꯏꯅ ꯁꯣꯏꯔꯦꯁꯦ꯫ ꯁꯤꯗ ꯂꯩꯔꯦꯕꯀꯣ꯫ ꯑꯗꯒꯤ ꯑꯩꯅ ꯃꯇꯔ ꯀꯩꯅꯣ ꯇꯧꯕꯗꯣ, ꯑꯗꯨ ꯀꯥꯝꯊꯣꯛꯄꯗꯨꯁꯨ ꯁꯤꯗ ꯂꯩꯔꯦ꯫ ꯑꯩ ꯁꯤꯁꯦ ꯀꯩꯝ ꯇꯧꯔꯔꯣꯏ, ꯁꯨꯃꯥꯏꯅ ꯑꯗꯨꯝ ꯍꯥꯞꯆꯤꯟꯈ꯭ꯔꯅꯤ ꯁꯤꯒꯤꯁꯤꯗ꯫ ꯃꯅꯥ ꯃꯁꯤꯡꯁꯦ ꯑꯗꯨꯝ ꯍꯥꯞꯆꯤꯟꯈ꯭ꯔꯒꯦ ꯁꯨꯃꯥꯏꯅ ꯑꯗꯨꯝ꯫ ꯃꯅꯥ ꯃꯁꯤꯡꯗꯣ ꯂꯣꯏ ꯁꯣꯏꯔꯦ꯫ ꯑꯩꯒꯤ ꯀꯩꯅꯣꯗꯨꯁꯨ ꯁꯦ, ꯑꯋꯥ ꯐꯗꯤꯒꯣꯝ ꯁꯣꯏꯖꯜꯂꯦ꯫ ꯐꯗꯤꯒꯣꯝ ꯃꯥꯟꯕꯤꯗꯨꯁꯨ ꯂꯣꯏ ꯊꯛꯑꯦꯕꯀꯣ꯫ ꯎꯁꯣꯏꯗꯣ ꯂꯩꯔꯦ, ꯌꯣꯡꯆꯥꯛ ꯃꯔꯨ ꯈꯔ ꯑꯃ ꯂꯩꯔꯦ, ꯁꯤꯗ ꯍꯔꯤꯕꯣꯞ ꯂꯩꯔꯦꯕꯀꯣ꯫ ꯁꯤ ꯄꯨꯝꯅꯃꯛꯁꯦ ꯍꯧꯖꯤꯛ ꯍꯥꯞꯆꯤꯜꯂꯒꯦ꯫ ꯀꯩꯅꯣ ꯍꯥꯏꯗꯤ ꯁꯤꯁꯦ ꯍꯥꯟꯅ ꯐꯨꯠꯇꯣꯛꯎꯔꯕꯅꯤꯅ ꯑꯩ ꯄꯥꯡꯈꯣꯛ ꯃꯅꯥꯒꯁꯦ ꯑꯩ ꯍꯥꯟꯅ ꯉꯧꯗ꯭ꯔꯦꯀꯣ꯫ ꯁꯤ ꯁꯨꯝ ꯗꯥꯏꯔꯦꯛ ꯍꯥꯞꯆꯤꯜꯂꯅꯤ꯫ ꯍꯣꯔꯦꯟ ꯂꯣꯏꯔꯒ ꯌꯦꯡꯒꯦ ꯀꯃꯥꯏꯅ ꯇꯧꯕ ꯍꯥꯏꯗꯣ꯫ ꯑꯗꯣ ꯁꯨꯃꯥꯏꯅ ꯁꯨꯝ ꯍꯥꯞꯆꯤꯜꯂꯒ ꯍꯣꯔꯦꯟ ꯁꯦ ꯐꯨꯠꯂꯒꯦ꯫ ꯁꯨꯃꯥꯏꯅ ꯐꯨꯠꯂꯒ ꯑꯁꯦ ꯄꯨꯝꯅꯃꯛ ꯑꯃꯨꯛꯇ ꯍꯥꯞꯆꯤꯜꯂꯦ꯫ ꯀꯩꯅꯣ ꯍꯥꯏꯗꯤ ꯑꯩꯁꯦ ꯌꯥꯝ ꯍꯥꯟꯅꯗꯒꯤꯁꯨ ꯈꯪꯅ ꯊꯣꯡꯕ ꯅꯠꯇꯦꯕꯀꯣ꯫ ꯍꯥꯏꯗꯤ ꯑꯩ ꯎꯇꯤ ꯊꯣꯡꯕꯁꯨ ꯀꯌꯥ ꯍꯩꯇꯦꯕ ꯁꯨꯃꯥꯏꯅꯅꯦ꯫ ꯑꯗꯒꯤ ꯑꯩꯅ ꯉꯁꯤꯁꯦ ꯎꯇꯤ ꯑꯁꯪꯕ ꯆꯥꯒꯦ ꯍꯥꯏꯕꯒꯤ ꯄ꯭ꯂꯥꯅꯤꯡꯁꯨ ꯅꯠꯇꯕꯀꯣ꯫ ꯑꯗ ꯅꯣꯡ ꯆꯨꯕꯗꯨꯗ ꯑꯩꯅ ꯈꯨꯗꯛꯇ ꯍꯋꯥꯏ ꯃꯇꯔꯒꯁꯦ ꯂꯣꯏꯅ ꯐꯨꯠꯄꯅꯦꯕ꯫ ꯁꯤꯇꯤ ꯀꯥꯝꯃꯦꯕ, ꯇꯤꯡꯍꯧꯗ꯭ꯔꯕꯅꯦꯕ꯫ ꯑꯗꯒꯤ ꯃꯅꯥ ꯃꯁꯤꯡꯁꯨ ꯑꯗꯨꯃꯥꯏꯅ ꯇꯧꯅ ꯍꯦꯛꯎꯕꯅꯦꯕ꯫ ꯑꯗꯣ ꯌꯦꯡꯒꯦ ꯀꯃꯥꯏꯅ ꯇꯧꯕ꯫ ꯑꯗꯣ ꯁꯣꯗꯥ ꯕꯥꯏꯒꯞ ꯍꯥꯞꯇꯣꯏꯅꯦ꯫ ꯑꯗꯣ ꯍꯥꯞꯄꯒ ꯊꯣꯡꯗꯣꯔꯕꯅꯦ꯫ ꯑꯩ ꯎꯠꯇꯨꯁꯨ ꯇꯤꯡꯍꯧꯗ꯭ꯔꯦꯕꯀꯣ, ꯁꯒꯣꯜ ꯍꯋꯥꯏꯒꯤ ꯎꯠ ꯂꯩꯕꯗꯣ꯫ ꯑꯗꯣ ꯑꯗꯨꯁꯨ ꯇꯤꯡꯍꯧꯗ꯭ꯔꯦ꯫ ꯑꯗꯨꯗꯣ ꯑꯩ ꯁꯨꯃꯥꯏꯅ ꯇꯧꯅ ꯉꯥꯏꯍꯥꯛꯇꯪ ꯐꯨꯠꯂꯒ ꯑꯩ ꯃꯗꯨꯒꯤ ꯀꯩꯅꯣꯁꯦ ꯍꯥꯞꯇꯣꯏꯅꯦ, ꯌꯦꯟ ꯃꯅꯥꯁꯤ꯫ ꯑꯩꯗꯤ ꯆꯦꯡꯀꯨꯞꯗꯨꯅꯤꯅꯅꯦꯀꯣ, ꯀꯣꯟꯅ ꯊꯥꯛꯑꯒꯦ꯫ ꯑꯗꯣ ꯁꯤꯁꯦ ꯍꯥꯟꯅ ꯁꯨꯃꯥꯏꯅ ꯀꯥꯝꯁꯜꯂꯒꯦ꯫ ꯁꯤꯁꯦ ꯑꯝꯇꯪ ꯁꯤꯇꯤ ꯀꯥꯝꯁꯤꯔꯥ ꯍꯥꯏꯅ ꯈꯜꯂꯤꯅꯦ꯫ ꯑꯗꯣ ꯍꯋꯥꯏꯁꯦ ꯑꯃꯨꯛꯀ ꯑꯃꯨꯛ ꯐꯖꯅ ꯊꯨꯅ ꯃꯨꯟꯅꯕꯒꯤꯅꯦꯀꯣ꯫ ꯌꯦꯡꯒꯦ꯫ ꯁꯤꯡꯖꯨꯒ ꯇꯧꯔꯔꯣꯏ ꯉꯁꯤꯁꯤꯅ꯫ ꯊꯥꯡꯖꯤꯡꯁꯦ ꯑꯣꯏꯅ ꯎ ꯃꯣꯔꯣꯛꯀ ꯃꯦꯠꯂꯒꯦ꯫ ꯊꯥꯡꯖꯤꯡꯁꯦ ꯑꯣꯏꯅ ꯁꯨꯃꯥꯏꯅ ꯃꯦꯠꯂꯅꯤ꯫ ꯑꯗꯨꯒ ꯆꯥꯔꯅꯤ꯫ ꯀꯩꯝꯇ ꯑꯩꯗꯤ ꯁꯤꯡꯖꯨ ꯇꯧꯒꯦ ꯈꯣꯠꯀꯦ, ꯑꯩꯗꯤ ꯁꯤꯁꯦ ꯎꯇꯤ ꯇꯧꯒꯦ ꯍꯥꯏꯅ ꯌꯥꯝ ꯀꯟꯅ ꯈꯜꯂꯨꯕ ꯅꯠꯇꯦꯕꯀꯣ꯫ ꯈꯨꯗꯛꯇ ꯇꯧꯕ ꯀꯩꯅꯣꯅꯤꯅꯀꯣ, ꯃꯊꯦꯜꯅꯤꯅ ꯑꯗꯨꯝ ꯁꯨꯃꯥꯏꯅ ꯊꯥꯡꯖꯤꯡꯁꯦ ꯑꯗꯨꯝ ꯃꯦꯠꯁꯤꯜꯂꯒ ꯑꯗꯨꯝ ꯆꯥꯔꯗꯕꯅꯤ꯫ ꯌꯥꯝ ꯁꯪꯒꯗꯕꯗꯤ ꯃꯥꯟꯗꯦ, ꯀꯩꯅꯣ ꯍꯥꯏꯗꯤ ꯃꯅꯥꯗꯣ ꯌꯥꯝꯗꯦꯕꯀꯣ꯫ ꯒꯝꯂꯥꯗꯒꯤ ꯑꯊꯣꯛꯄ ꯈꯤꯇꯪꯗ ꯍꯦꯛꯂꯛꯄꯅꯤꯅꯅꯦ꯫ ꯑꯗꯣ ꯁꯤ ꯍꯧꯖꯤꯛ ꯆꯒꯦꯝꯁꯦ ꯑꯃꯨꯛ ꯍꯥꯞꯆꯤꯜꯂꯒꯦ꯫ ꯑꯗꯨꯅ ꯌꯥꯝꯅ ꯁꯪꯒꯗꯕꯗꯤ ꯃꯥꯟꯗ꯭ꯔꯦ꯫ ꯌꯦꯡꯕ ꯍꯥꯏꯗꯨꯅꯤ ꯀꯔꯤ ꯇꯝꯃꯤꯕ ꯂꯛꯁꯃꯤ ꯃꯥꯅ꯫ ꯃꯌꯥꯝ ꯎꯇꯤꯁꯦ ꯁꯣꯛ ꯇꯧꯔꯒꯦ ꯍꯧꯖꯤꯛ꯫ ꯁꯣꯛ ꯇꯧꯔꯒꯦ꯫ ꯐꯖꯅ ꯎꯇꯤꯁꯤꯅ ꯈꯔꯗꯤ ꯑꯗꯨꯝ ꯁꯪꯉꯦꯕꯀꯣ, ꯌꯥꯝ ꯀꯟꯅ ꯁꯪꯕꯗꯨꯗꯤ ꯅꯠꯇ꯭ꯔꯦꯕ꯫ ꯃꯅꯥ ꯈꯤꯇꯪꯒ ꯌꯥꯝꯃꯝꯃꯗꯤ ꯁꯪꯒꯗꯕꯀꯣ꯫ ꯍꯥꯞꯆꯤꯜꯂꯒꯦ ꯃꯌꯥꯝ꯫ ꯃꯌꯥꯝ, ꯑꯩꯒꯤ ꯎꯇꯤ ꯑꯁꯪꯕꯁꯦ ꯂꯣꯏꯔꯦ꯫ ꯌꯥꯝ ꯀꯟꯅꯗꯤ ꯁꯪꯕ ꯊꯣꯛꯇ꯭ꯔꯦꯀꯣ꯫ ꯁꯨꯃꯥꯏꯅ ꯇꯧꯔꯦ꯫ ꯑꯗꯣ ꯍꯧꯖꯤꯛ ꯁꯤꯁꯤꯗ ꯑꯩ ꯃꯅꯥ ꯃꯁꯤꯡ ꯊꯥꯛꯆꯜꯂꯒꯦ, ꯃꯔꯣꯏꯁꯦ꯫ ꯁꯣꯌꯥꯕꯤꯟꯒ ꯑꯂꯨꯒ ꯑꯃ ꯉꯧꯔꯦ꯫ ꯑꯉꯥꯡꯁꯤꯡꯁꯦ ꯎꯇꯤ ꯀꯌꯥ ꯄꯥꯝꯗꯕꯒꯤꯅꯦꯕꯀꯣ, ꯑꯗꯨꯅ ꯁꯤꯁꯦ ꯑꯃ ꯉꯧꯔꯦ ꯁꯨꯃꯥꯏꯅ꯫ ꯑꯗꯣ ꯍꯧꯖꯤꯛ ꯁꯤꯁꯨ ꯃꯨꯊꯠꯂꯦ꯫ ꯑꯗꯒꯤ ꯁꯤꯗꯅ ꯊꯥꯡꯖꯤꯡꯗꯣ ꯂꯩꯔꯦ꯫ ꯊꯥꯡꯖꯤꯡꯁꯤꯃ ꯁꯨꯃꯥꯏꯅ ꯎ ꯃꯣꯔꯣꯛꯀ ꯉꯥꯔꯤꯒ ꯇꯧꯔꯒ ꯃꯦꯠꯇꯣꯏꯅꯦ꯫ ꯑꯗꯨ ꯃꯌꯥꯝ, ꯑꯩꯒꯤ ꯉꯁꯤꯒꯤ ꯃꯊꯦꯜꯁꯦ ꯂꯣꯏꯔꯦ꯫ ꯑꯗꯣ ꯁꯤꯗ ꯂꯩꯔꯦ ꯎꯇꯤ ꯑꯁꯪꯕꯗꯣ꯫ ꯎꯇꯤꯁꯦ ꯁꯪꯕ꯭ꯔꯥ ꯁꯤꯕꯣ? ꯑꯗꯣ ꯍꯩꯇ ꯍꯩꯇꯅ ꯇꯧꯕꯅꯦ꯫ ꯑꯗꯨꯗꯣ ꯁꯤꯗ ꯂꯩꯔꯦ, ꯀꯩꯅꯣꯒꯤ, ꯀꯩꯅꯣ ꯇꯧꯔꯦ, ꯃꯇꯔꯁꯤꯁꯨ ꯈꯨꯗꯛꯇ ꯇꯧꯔꯕꯅꯤꯅ, ꯊꯣꯡꯉꯕꯅꯤꯅ ꯃꯐꯝ ꯃꯔꯥꯡ ꯑꯃ ꯈꯪꯗ꯭ꯔꯦꯕ꯫ ꯑꯗꯣ ꯁꯤꯗ ꯂꯩꯔꯦ ꯑꯉꯥꯟꯕ ꯈꯔ ꯑꯃ ꯍꯥꯞꯄꯦ, ꯀꯣꯕꯤ ꯑꯉꯥꯟꯕꯅꯤ꯫ ꯑꯗꯒꯤ ꯁꯤꯗ ꯂꯩꯔꯦ ꯊꯥꯡꯖꯤꯡ ꯃꯦꯠꯄꯗꯣ, ꯊꯥꯡꯖꯤꯡ ꯃꯦꯠꯄꯗꯣ ꯁꯤꯗ ꯂꯩꯔꯦ꯫ ꯑꯗꯒꯤ ꯁꯤꯗꯅ ꯁꯣꯌꯥꯕꯤꯟꯒ ꯑꯂꯨꯒ ꯉꯧꯕꯗꯨꯅꯦꯕꯀꯣ, ꯑꯉꯥꯡꯁꯤꯡ ꯆꯥꯗꯕꯒꯤ꯫ ꯑꯗꯣ ꯃꯌꯥꯝ, ꯁꯤꯅꯤ ꯉꯁꯤ ꯑꯩꯒꯤ ꯃꯊꯦꯜꯁꯦ ꯁꯤꯗ ꯂꯩꯔꯦ꯫ ꯑꯗꯣ ꯑꯩꯈꯣꯏ ꯁꯣꯝꯗ ꯆꯥꯅꯕꯒꯤ ꯀꯟꯅ ꯊꯧꯔꯥꯡ ꯇꯧꯔꯤ꯫ ꯑꯩꯈꯣꯏ ꯕꯕꯥꯁꯤ ꯇꯨꯝꯃꯤ꯫ ꯃꯆꯥ, ꯆꯥꯛ ꯊꯤꯔꯣ꯫ ꯏꯟꯖꯥꯡꯁꯨ ꯁꯣꯝꯗ ꯂꯣꯏ ꯂꯩꯔꯦ꯫ ꯑꯗꯨꯅꯤ ꯃꯌꯥꯝ, ꯁꯤꯅꯤ꯫ ꯇꯤꯚꯤ ꯊꯥꯔꯛꯀꯅꯨꯀꯣ꯫ ꯑꯗꯣ ꯅꯣꯡꯁꯦ ꯆꯨꯕꯅ ꯆꯨꯕꯅ, ꯍꯧꯖꯤꯛꯁꯨ ꯅꯣꯡ ꯆꯨꯔꯤ ꯑꯗꯨꯝ꯫ ꯍꯧꯖꯤꯛꯁꯨ ꯑꯗꯨꯝ ꯅꯣꯡ ꯆꯨꯔꯤꯑꯕꯀꯣ꯫ ꯑꯗꯨꯏꯗꯨꯅ ꯅꯣꯡꯁꯦ ꯁꯨꯛꯂꯦꯞ ꯂꯦꯞꯇꯦ꯫ ꯉꯔꯥꯡꯗꯤ ꯉꯥꯏꯍꯥꯛꯄꯨꯗꯤ ꯂꯦꯞꯄꯦꯕ, ꯑꯗꯣ ꯉꯁꯤꯗꯤ ꯁꯨꯛꯂꯦꯞ ꯂꯦꯞꯇꯦ꯫ ꯉꯔꯥꯡꯗꯤ ꯉꯥꯏꯍꯥꯛ ꯑꯗꯨꯝ ꯂꯦꯞꯇꯅ ꯕꯖꯥꯔꯒꯁꯦ ꯆꯠꯂꯨꯕ ꯑꯗꯨꯝ ꯌꯥꯏꯑꯕ꯫ ꯑꯗꯨꯅꯦ ꯉꯁꯤꯗꯤ ꯌꯥꯗꯦ, ꯌꯥꯔꯣꯏꯗꯧꯔꯤ꯫ ꯅꯣꯡ ꯁꯨꯛꯂꯦꯞ ꯂꯦꯞꯇꯦ꯫ ꯂꯝꯕꯤ ꯑꯣ ꯀꯩꯑꯣ ꯂꯣꯏꯅ ꯏꯁꯤꯡꯅ ꯂꯣꯏꯈ꯭ꯔꯦ꯫ ꯑꯗꯨꯅ ꯑꯩꯒꯤ ꯃꯊꯦꯜꯁꯦ ꯃꯌꯥꯝ ꯍꯥꯎꯒꯗ꯭ꯔꯥ ꯌꯦꯡꯕꯤꯌꯨ꯫ ꯍꯥꯎꯒꯗꯕ ꯂꯩꯔ, ꯍꯥꯎꯒꯗ꯭ꯔꯥ ꯍꯥꯏꯗꯣ ꯀꯣꯃꯦꯟꯗ ꯍꯥꯏꯕꯤꯔꯛꯑꯣ, ꯀꯣꯃꯦꯟ ꯁꯦꯛꯁꯟꯗꯀꯣ꯫ ꯅꯍꯥꯟ ꯉꯔꯥꯡꯗꯒꯤ ꯅꯣꯡꯁꯦ ꯆꯨꯕ ꯁꯨꯛꯂꯦꯞ ꯂꯦꯞꯇꯦ꯫ ꯍꯧꯖꯤꯛꯁꯨ ꯑꯗꯨꯝ ꯆꯨꯔꯤ, ꯑꯗꯨꯅ ꯏꯁꯤꯡꯁꯦ ꯃꯤꯒꯤ ꯃꯌꯨꯝꯗ ꯊꯨꯝꯕ ꯍꯧꯔꯛꯑꯦ꯫ ꯁꯨꯃꯥꯏꯅ ꯀꯩꯅꯣꯗꯒꯤꯅꯦꯕꯀꯣ, ꯗ꯭ꯔꯦꯟꯗꯒꯤ ꯄꯥꯊꯔꯛꯄ ꯏꯁꯤꯡꯅꯦꯕꯀꯣ꯫ ꯑꯗꯨꯒ ꯁꯤꯒꯤ ꯌꯨꯝꯁꯤꯅ ꯈꯔ ꯀꯨꯠꯄ ꯍꯥꯏꯇꯥꯔꯦꯀꯣ꯫ ꯑꯗꯣ ꯁꯨꯝ ꯌꯦꯡꯉꯨꯅꯦ ꯅꯣꯡ ꯈꯨꯆꯨꯁꯦ꯫ ꯉꯔꯥꯡꯁꯨ ꯇꯤꯅꯥ ꯑꯃ ꯆꯨꯕ ꯂꯦꯞꯇꯦ, ꯉꯁꯤꯁꯨ ꯍꯧꯖꯤꯛꯐꯥꯎ ꯆꯨꯔꯤꯀꯣ꯫ ꯁꯤ ꯇꯧꯔꯤꯁꯦ ꯌꯦꯡꯉꯣ, ꯁꯤꯕꯨ ꯀꯃꯥꯏꯅ ꯇꯧꯗꯣꯏꯅꯣ? ꯅꯨꯡꯁꯤꯠꯁꯨ ꯈꯨꯁꯤꯠ ꯑꯃꯅꯤꯅꯦ꯫ ꯅꯨꯡꯁꯤꯠꯁꯨ ꯌꯥꯝ ꯁꯤꯠꯂꯦ, ꯁꯨꯃꯥꯏꯅ ꯇꯧꯔꯦ꯫ ꯑꯗꯨꯅꯤ, ꯑꯗꯣ ꯅꯣꯡ ꯆꯨꯕꯁꯦ ꯅꯨꯡꯗꯤ ꯅꯨꯡꯉꯥꯏ ꯍꯥꯏꯕꯨ ꯆꯠꯊꯣꯛ ꯆꯠꯁꯤꯟꯗꯗꯤ ꯌꯥꯝꯅ ꯕꯦꯔꯥꯅꯤꯗ꯫